ꯌꯥꯝ ꯅꯨꯡꯉꯥꯏꯇꯕ ꯊꯧꯗꯣꯛ ꯑꯃꯅꯤ ꯍꯥꯏꯇꯥꯔꯦ꯫ ꯁꯣ, ꯃꯌꯥꯝ ꯑꯗꯣ ꯄꯨꯛꯅꯤꯡ ꯑꯗꯨꯝ ꯐꯥꯊꯕꯤꯁꯤ꯫ ꯌꯦꯁ, ꯍꯥꯟꯅꯒꯤ ꯗꯥꯏꯃꯟ ꯇꯤꯚꯤ ꯃꯅꯤꯄꯨꯔ ꯍꯥꯏꯕ ꯆꯦꯅꯦꯜ ꯌꯨꯇ꯭ꯌꯨꯕ ꯑꯗꯨ ꯉꯁꯤ ꯄꯨꯡ 9:30 ꯇꯧꯕꯗ ꯁꯝꯕꯣꯗꯤ, ꯀꯅꯥꯒꯨꯝꯕꯅ ꯍꯦꯛ ꯇꯧꯈ꯭ꯔꯦ, ꯀꯟꯕ ꯉꯝꯍꯧꯗ꯭ꯔꯦ ꯍꯥꯏꯇꯥꯔꯦ꯫ ꯑꯗꯨ ꯇꯧꯈ꯭ꯔꯁꯅꯨ, ꯑꯗꯨꯃꯛ ꯀꯩꯁꯨ ꯀꯥꯏꯕ ꯂꯩꯇꯦ꯫ ꯍꯥꯏꯖꯅꯤꯡꯕꯗꯤ, ꯁꯅꯥ ꯂꯩꯄꯥꯛ ꯃꯤ ꯌꯥꯝ ꯆꯥꯎꯏ, ꯃꯤ 3,71,000ꯒ ꯁꯝꯊꯤꯡ ꯂꯩꯕꯅꯤ꯫ ꯆꯦꯅꯦꯜ ꯑꯁꯤꯗ ꯑꯣꯟꯊꯣꯛꯅ ꯌꯥꯝꯅ ꯍꯥꯏꯇꯥꯔꯦ, ꯃꯤ ꯇꯥꯕ, ꯆꯦꯅꯦꯜ ꯑꯁꯤꯗꯒꯤ ꯋꯥꯍꯧꯗꯒꯤ ꯀꯥꯏꯅꯔꯛꯂꯤꯕ ꯃꯌꯥꯝ, ꯆꯦꯅꯦꯜ ꯑꯁꯤꯒꯤ ꯋꯥꯍꯧꯗꯒꯤ ꯅꯨꯡꯁꯤꯅꯔꯛꯇ꯭ꯔꯤꯕ ꯃꯌꯥꯝ, ꯆꯦꯅꯦꯜ ꯑꯁꯤꯒꯤ ꯋꯥꯍꯧꯗꯒꯤ ꯌꯦꯡꯁꯤꯜꯂꯛꯂꯤꯕ ꯃꯌꯥꯝ ꯄꯨꯝꯅꯃꯛꯗꯣ ꯉꯁꯤꯗꯤ ꯗꯤ ꯑꯦꯟ ꯄꯨꯝꯅꯃꯛ ꯂꯣꯏꯈ꯭ꯔꯦ ꯍꯥꯏꯇꯥꯔꯦ꯫ ꯑꯗꯨꯅ ꯌꯥꯝ ꯅꯨꯡꯉꯥꯏꯕ ꯑꯃ ꯐꯥꯎꯋꯦ꯫ ꯉꯁꯤꯗꯒꯤ ꯑꯅꯧꯕ ꯃꯄꯣꯛ ꯑꯃ ꯄꯣꯛꯑꯦ꯫ ꯆꯦꯅꯦꯜꯗꯨ ꯃꯥꯡꯈꯤꯁꯅꯨ, ꯏꯟꯁꯄꯦꯛꯇꯔ ꯇꯌꯥꯏ ꯋꯥꯔꯤ ꯂꯤꯁꯤꯡ, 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 ꯂꯤꯁꯤꯡ ꯃꯤꯌꯥꯝꯒꯤꯗꯃꯛꯇ ꯍꯣꯠꯅꯖꯔꯛꯀꯦ꯫ ꯃꯤꯌꯥꯝꯒꯤ ꯃꯤꯠ ꯅꯥꯀꯣꯡ ꯑꯣꯏꯅꯅꯕꯒꯤꯗꯃꯛ ꯀ꯭ꯔꯥꯏꯝ ꯑꯞꯗꯦꯠ, ꯃꯄꯥꯟ ꯂꯝ ꯑꯇꯣꯞ ꯑꯇꯣꯞꯄꯗ ꯊꯣꯛꯄ ꯊꯧꯗꯣꯛ ꯋꯥꯊꯣꯛ ꯄꯨꯗꯨꯅ ꯂꯥꯛꯆꯒꯦ꯫ ꯑꯩꯒꯤ ꯋꯥꯈꯜꯂꯣꯟ ꯃꯥꯟꯅꯕ ꯏꯆꯤꯜ ꯏꯅꯥꯎꯁꯤꯡ, ꯏꯆꯜ ꯏꯆꯦ ꯂꯩꯔꯤ ꯃꯌꯥꯝꯁꯤꯒ ꯂꯣꯏꯅꯅ ꯑꯅꯧ ꯑꯅꯧ ꯑꯅꯧꯕ ꯊꯧꯔꯝ ꯀꯌꯥ ꯄꯨꯗꯨꯅ ꯂꯥꯛꯆꯒꯦ꯫ ꯑꯩꯒꯤ ꯅꯥꯄꯜ ꯅꯠꯆꯗꯦ꯫ ꯃꯁꯤ ꯑꯩꯒꯤ ꯔꯤꯀ꯭ꯋꯦꯁꯅꯤ꯫ ꯑꯗꯨꯒ, ꯀꯔꯤ ꯍꯥꯏꯖ ꯇꯥꯔꯦ, ꯗꯥꯏꯃꯟ ꯇꯤꯚꯤ ꯄ꯭ꯂꯁ ꯃꯅꯤꯄꯨꯔ ꯑꯅꯧꯕ ꯆꯦꯅꯦꯜꯁꯤ ꯁꯕꯁꯀ꯭ꯔꯥꯏꯕ ꯇꯧꯕꯤꯌꯨ꯫ ꯀꯅꯥꯒꯨꯝꯕ ꯑꯃꯠꯇꯒ ꯃꯔꯤ ꯂꯩꯅꯗꯕ, ꯀꯅꯥꯒꯨꯝꯕ ꯑꯃꯠꯇꯒ ꯌꯦꯠꯅꯗꯕ, ꯀꯅꯥꯒꯨꯝꯕ ꯑꯃꯒꯤ ꯀꯔꯤꯒꯨꯝꯕ ꯑꯃꯠꯇ ꯍꯥꯏꯇꯥꯔꯦ, ꯁꯨꯞꯅꯇꯪꯒꯤ ꯑꯁꯦꯡꯕ ꯇꯤꯚꯤ ꯆꯦꯅꯦꯜ ꯑꯁꯤꯒꯤ ꯄ꯭ꯔꯣꯒ꯭ꯔꯥꯝꯇꯅ ꯄꯤꯛ ꯊꯜꯂꯕ ꯄ꯭ꯔꯣꯒ꯭ꯔꯥꯝ ꯑꯃ ꯑꯣꯏꯅꯕ ꯍꯣꯠꯅꯕꯗ, ꯑꯗꯨꯒ ꯑꯩ ꯍꯥꯟꯅꯒꯤ ꯁꯟꯗꯣꯛꯆꯈꯤꯕ ꯀ꯭ꯔꯥꯏꯝ ꯔꯤꯄꯣꯔꯠꯁꯀꯨꯝꯕ ꯀꯩꯒꯨꯝꯕ ꯈꯔ ꯑꯗꯨꯝ ꯑꯞꯗꯦꯠ ꯈꯔ ꯇꯧꯖꯔꯛꯀꯦ, ꯁꯨꯝ ꯃꯌꯥꯝ ꯇꯥꯏꯝ ꯄꯥꯁ ꯇꯧꯕ ꯌꯥꯅꯕ꯫ ꯑꯗꯨꯒ ꯏꯟꯁꯄꯦꯛꯇꯔ ꯇꯌꯥꯏ ꯍꯥꯟꯅ ꯗꯥꯎꯟꯂꯣꯗ ꯇꯧꯗꯨꯅ ꯊꯝꯕꯤꯍꯧꯕꯁꯤꯡꯅ ꯑꯩꯈꯣꯏꯗ ꯑꯗꯨꯝ ꯄꯤꯕꯤꯔꯗꯤ ꯌꯥꯝ ꯅꯨꯡꯉꯥꯏꯅꯤ, ꯃꯔꯝꯗꯤ ꯍꯥꯟꯅꯒꯤ ꯌꯨꯇ꯭ꯌꯨꯕꯇ ꯌꯥꯎꯋꯦꯅ ꯑꯩ ꯅꯤꯡꯊꯤ ꯅꯨꯡꯉꯥꯏꯅ ꯑꯗꯨꯝ ꯊꯝꯍꯧꯗ꯭ꯔꯦ ꯍꯥꯏꯇꯥꯔꯦ꯫ ꯑꯗꯨꯅ ꯆꯦꯅꯦꯜꯗꯨꯁꯨ ꯍꯧꯖꯤꯛꯁꯤ ꯉꯁꯥꯏꯗꯤ ꯚꯤꯗꯤꯑꯣꯁꯤꯡꯗꯣ ꯂꯣꯏ ꯎꯔꯝꯃꯦꯕ, ꯍꯧꯖꯤꯛꯇꯤ ꯚꯤꯗꯤꯑꯣꯁꯤꯡꯗꯣ ꯑꯝꯇ ꯎꯈꯤꯗ꯭ꯔꯦ꯫ ꯈ꯭ꯋꯥꯏꯗꯒꯤ ꯉꯛꯄꯗꯤ ꯍꯧꯖꯤꯛꯀꯤ ꯆꯦꯅꯦꯜꯁꯤ ꯍꯦꯛ ꯇꯧꯕꯅꯤ, ꯌꯥꯝꯅ ꯑꯉꯛꯄꯅꯤ꯫ ARK invest ꯀꯧꯏ, ꯑꯦꯂꯣꯟ ꯃꯥꯁꯛ, ELON MUSK, Elon ꯃꯥꯁꯛ ꯀꯧꯏ, 371K subscriber, ꯃꯤ 3,71,000ꯅꯤ ꯑꯩꯒꯤ ꯂꯩꯖꯕ ꯀꯩꯅꯣꯁꯦ, ꯑꯦꯀꯥꯎꯟꯁꯦ꯫ ꯑꯗꯣ ꯍꯦꯛ ꯇꯧꯈ꯭ꯔꯕꯅꯤꯅ ꯍꯧꯖꯤꯛꯇꯤ ꯒꯣꯟ, ꯆꯠꯈ꯭ꯔꯦ, ꯆꯠꯈ꯭ꯔꯁꯅꯨ꯫ ꯑꯗꯣ ꯃꯁꯤ ꯃꯌꯥꯝ ꯄꯨꯝꯅꯃꯛꯁꯤ ꯁꯅꯥ ꯂꯩꯄꯥꯛꯇ ꯂꯩꯕꯤꯔꯤꯕ ꯃꯤꯌꯥꯝ ꯄꯨꯝꯅꯃꯛ, ꯁꯅꯥ ꯂꯩꯄꯥꯛꯀꯤ ꯃꯄꯥꯟꯗ ꯂꯩꯕꯤꯔꯤꯕ, ꯑꯥꯎꯠꯁꯥꯏꯗꯔ, ꯃꯅꯤꯄꯨꯔꯗꯒꯤ ꯃꯄꯥꯟꯗ ꯂꯩꯕꯤꯔꯤꯕ, ꯃꯅꯤꯄꯨꯔꯁꯤ ꯂꯩꯄꯥꯛ ꯂꯩꯍꯥꯎꯗ ꯂꯩꯕꯤꯔꯤꯕ ꯃꯌꯥꯝ ꯄꯨꯝꯅꯃꯛ, ꯃꯄꯥꯟ ꯂꯝꯗ ꯊꯕꯛ ꯇꯧꯕꯁꯤꯡ, ꯑꯗꯣ ꯃꯍꯩ ꯃꯁꯤꯡ ꯇꯝꯂꯤꯕꯁꯤꯡ, ꯐꯦꯃꯤꯂꯤ ꯂꯩꯔꯤꯕ ꯃꯌꯥꯝ ꯄꯨꯝꯅꯃꯛꯅ ꯁꯕꯁꯀ꯭ꯔꯥꯏꯕ ꯇꯧꯕꯤꯕꯅꯤ꯫ ꯁꯣ, ꯁꯤꯒꯤ ꯐꯥꯎꯕꯒꯤ ꯃꯅꯨꯡꯗ ꯃꯤ ꯂꯥꯈ 3ꯁꯤꯒꯤ ꯃꯅꯨꯡꯗ ꯂꯥꯈ 1ꯇꯪ ꯁꯕꯁꯀ꯭ꯔꯥꯏꯕ ꯇꯧꯕꯤꯔ ꯂꯣꯏꯔꯦ꯫ ꯁꯨꯃꯥꯏꯅ ꯍꯥꯏꯖꯔꯒꯦ꯫ ꯑꯗꯨ ꯀꯔꯤ ꯀꯔꯤ ꯍꯥꯏꯅꯤꯡꯕ ꯂꯩꯕꯤꯔꯤ? ꯀꯔꯤ ꯆꯤꯊꯕ ꯂꯩꯕꯤꯔꯤ? ꯑꯧ꯫ ꯑꯗꯣ, ꯄꯨꯛꯅꯤꯡꯒꯤ ꯋꯥꯔꯣꯜꯁꯨ ꯅꯣꯡꯃꯒꯤ ꯁꯣꯏꯗꯅ ꯁꯟꯗꯣꯛꯄꯤꯔꯛꯑꯣ꯫ ꯑꯩꯈꯣꯏ ꯅꯨꯡꯉꯥꯏꯅ ꯇꯥꯖꯔꯤ꯫ ꯌꯦꯁ, ꯑꯅꯧꯕ ꯆꯦꯅꯦꯜꯁꯤꯗ, ꯁꯤꯒꯤ ꯆꯦꯅꯦꯜꯁꯤꯗ ꯑꯗꯨꯝ ꯁꯟꯗꯣꯛꯆꯔꯛꯀꯅꯤ꯫ ꯂꯣꯏꯅꯃꯛ ꯁꯟꯗꯣꯛꯆꯔꯛꯀꯦ꯫ ꯑꯗꯨꯃꯛ ꯇꯥꯕꯤꯌꯨ꯫ ꯃꯇꯝ ꯈꯔꯗꯤ ꯈꯔ ꯍꯣꯡꯗꯣꯛ ꯍꯣꯡꯖꯤꯟ ꯍꯥꯏꯇꯥꯔꯦꯀꯣ, ꯈꯔ ꯂꯩꯖꯒꯦ꯫ ꯉꯁꯤꯗꯤ ꯂꯥꯛꯑꯔꯣꯏ꯫ ꯂꯥꯛꯑꯔꯣꯏ, ꯃꯔꯝꯗꯤ ꯑꯩ ꯃꯗꯩꯗ ꯅꯣꯛꯄ ꯈꯦꯕ ꯈꯣꯠꯄꯗꯣ ꯏꯁꯥꯗ ꯆꯪꯗ꯭ꯔꯦ꯫ ꯀꯩꯅꯣꯗ, ꯍꯣꯏ, ꯏꯁꯥꯗꯒꯤ, ꯀꯔꯤ ꯍꯥꯏꯇꯥꯔꯦ, ꯍꯛꯆꯥꯡꯒꯤ ꯁꯔꯨ ꯑꯃ ꯊꯥꯡꯅ ꯀꯛꯊꯠꯄꯗꯧꯅ ꯇꯧꯔꯕꯅꯤꯅꯀꯣ꯫ ꯍꯣꯏ, ꯍꯣꯏ, ꯅꯣꯡ ꯐꯥꯗꯣꯛꯁꯨ ꯑꯩꯈꯣꯏꯁꯨ ꯄꯦꯟꯊꯣꯛꯑꯒꯦ, ꯁꯥꯔꯒꯤ ꯌꯥꯅꯤ, ꯌꯥꯅꯤ, ꯀꯔꯤꯝꯇ꯫ ꯑꯗꯨ ꯍꯌꯦꯡ ꯑꯗꯨꯝ ꯋꯥꯔꯁꯨ ꯋꯥꯅ ꯑꯗꯨꯝ ꯏꯟꯁꯄꯦꯛꯇꯔ ꯇꯌꯥꯏꯒꯤ ꯃꯈꯥ ꯆꯠꯊꯖꯔꯛꯀꯦ, ꯆꯦꯅꯦꯜꯁꯤꯗ ꯍꯥꯞꯆꯔꯛꯀꯦ꯫ ꯑꯗꯨ ꯀꯩꯅꯣꯝꯇ ꯍꯥꯏꯖꯒꯦ꯫ ꯑꯩꯈꯣꯏꯒꯤ, ꯑꯩꯒꯤ ꯀꯩꯅꯣ, ꯑꯩꯁꯦ ꯆꯨꯖꯥꯛ ꯀꯕꯣꯛ ꯑꯗꯒꯤ ꯅꯣꯡꯃ ꯗꯥꯏꯃꯔꯤꯗꯣꯗ ꯁꯥꯔꯅ ꯂꯩꯔꯤꯉꯩꯗ ꯌꯦꯟ ꯁꯤꯡꯖꯨ, ꯃꯤꯃꯤ ꯁꯤꯡꯖꯨꯒ ꯁꯥꯈꯤꯕ, ꯊꯥꯒꯠꯈꯤꯕꯗꯣ ꯑꯩꯍꯥꯛꯅꯦꯕ꯫ ꯑꯗꯣ ꯑꯗꯩꯗ ꯑꯩꯈꯣꯏꯒꯤ ꯊꯕꯛ ꯁꯨꯕ ꯄꯥꯔꯇꯤ ꯈꯔ ꯂꯩꯌꯦꯕ꯫ ꯑꯗꯣ ꯍꯦꯛ ꯂꯥꯛꯄꯒ ꯄꯨꯛꯅꯤꯡꯒꯤ ꯋꯥꯔꯣꯜ ꯇꯥꯁꯦ ꯍꯥꯏꯕ꯫ ꯑꯩꯈꯣꯏꯒꯤ ꯅꯨꯄꯥꯅ ꯏꯁꯄꯤꯀꯔ, ꯀꯩꯅꯣ, ꯕ꯭ꯂꯨꯇꯨꯠꯇꯣ ꯈꯔ ꯍꯧꯕ ꯑꯃ ꯑꯩꯈꯣꯏ ꯁꯣꯔꯣꯛ ꯃꯄꯥꯟꯅꯦꯕ ꯂꯩꯁꯦ꯫ ꯊꯥꯕ ꯃꯥꯅ ꯍꯦꯛ ꯍꯦꯛ꯫ ꯑꯗꯒꯤ ꯃꯣꯏ ꯂꯥꯛꯄ ꯈꯨꯗꯤꯡꯒꯤ ꯊꯥꯁꯦ ꯑꯩꯅ ꯑꯃꯨꯛ ꯇꯥꯊꯣꯛꯈ꯭ꯔꯅꯤ, ꯃꯣꯏ ꯑꯃꯨꯛ ꯇꯥꯁꯦ ꯍꯥꯏꯅꯤ, ꯁꯨꯝ ꯍꯟꯖꯤꯟ ꯍꯟꯖꯤꯟ ꯇꯧ, ꯃꯣꯏ ꯂꯥꯛꯑꯒ ꯄꯨꯟꯅ ꯇꯥꯃꯤꯟꯅꯒꯦ ꯁꯨꯝ ꯉꯥꯏꯕ꯫ ꯑꯗꯣ ꯑꯩꯁꯦ ꯃꯌꯥꯝꯅ ꯍꯥꯏꯅꯔꯦ, ꯃꯣꯏꯒꯤ ꯀꯩꯅꯣ ꯗꯥꯏꯃꯟꯒꯤ ꯀꯩꯅꯣꯒꯤ ꯇꯤꯚꯤ ꯆꯦꯅꯦꯜꯗꯣ ꯊꯥꯔꯝꯃꯅꯤ, ꯊꯥꯔꯝꯃꯅꯤ ꯍꯥꯏꯔꯅꯤ꯫ ꯏꯅꯝꯃ ꯉꯥꯛꯇꯪ ꯂꯩꯔꯒ ꯏꯟꯁꯄꯦꯛꯇꯔ ꯇꯌꯥꯏ ꯊꯥꯎ ꯍꯥꯏꯔꯛꯀꯅꯤ, ꯉꯥꯏꯍꯥꯛ ꯂꯩꯔ ꯏꯅꯝꯃ ꯄꯨꯛꯅꯤꯡ ꯋꯥꯔꯣꯜ ꯊꯥꯎ ꯍꯥꯏꯔꯛꯀꯅꯤ꯫ ꯑꯗꯨꯃꯥꯏꯅ ꯇꯧꯔ ꯁꯨꯝ ꯃꯇꯝ ꯂꯦꯟꯖꯔꯒ ꯊꯕꯛꯁꯦ ꯁꯨꯖꯕꯅꯦ ꯍꯥꯏꯕ꯫ ꯑꯗꯣ ꯍꯧꯖꯤꯛꯇꯤ ꯄꯨꯡ 11:30 ꯁ꯭ꯋꯥꯏꯁꯤꯗꯗꯤ ꯑꯩ ꯊꯕꯛꯁꯦ ꯂꯣꯏꯔꯦꯕ꯫ ꯅꯨꯡꯗꯥꯡꯒꯤ ꯑꯗꯨ ꯑꯣꯏꯗꯤ ꯑꯗꯨꯒꯤ ꯏꯆꯦꯗ ꯑꯩ ꯇꯥꯔꯒ ꯑꯩꯁꯦ ꯇꯨꯝꯖꯕꯅꯤ, ꯅꯣꯡꯉꯥꯜꯂꯒ ꯑꯃꯨꯛ ꯇꯥꯗꯣꯏꯅꯤ꯫ ꯇꯨꯝꯕ ꯊꯦꯝꯖꯕ ꯍꯥꯏꯇꯥꯔꯦ, ꯇꯌꯥꯏ ꯇꯥꯔꯒ ꯑꯗꯨꯝ ꯅꯨꯡꯉꯥꯏꯖꯕꯗꯣ ꯋꯥꯈꯟꯗꯣ꯫ ꯈꯪꯗꯦ, ꯑꯗꯨꯕꯨ ꯉꯁꯤꯒꯤꯗꯤ ꯄꯦꯟꯊꯣꯛꯑꯒꯦ꯫ ꯑꯗꯨꯕꯨ ꯁꯥꯔꯅ ꯁꯣꯏꯗꯅ ꯅꯨꯡꯇꯤꯒꯤ ꯑꯗꯨꯝ ꯄ꯭ꯔꯣꯒ꯭ꯔꯥꯝꯁꯦ ꯊꯥꯕꯤꯔꯛꯑꯣ꯫ ꯑꯩꯈꯣꯏ ꯃꯌꯥꯝ ꯈꯧꯔꯥꯡꯅ ꯉꯥꯏꯖꯔꯤ꯫ ꯑꯗꯨ ꯍꯥꯏꯖꯒꯦ ꯇꯧꯕ꯫ ꯑꯩ ꯀꯩꯅꯣ, ꯕꯥꯕꯨ ꯕꯖꯥꯔ ꯅꯤꯉꯣꯜꯅꯦ꯫ ꯍꯣꯏ, ꯍꯣꯏ꯫ ꯅꯣꯡꯃꯁꯨ ꯂꯥꯛꯆꯔꯝꯕꯅꯦ꯫ ꯑꯩ ꯍꯌꯦꯡ ꯑꯩꯈꯣꯏ ꯅꯦꯅꯦꯒ ꯂꯥꯛꯁꯤꯔꯅ ꯇꯥꯡ 20ꯁꯦ ꯈꯟꯅꯔ ꯂꯩꯅꯕꯅꯦꯕ꯫ ꯑꯗꯣ ꯍꯌꯦꯡꯁꯦ ꯊꯕꯛꯀ ꯆꯤꯟꯗꯧ ꯃꯥꯟꯕ꯭ꯔꯣ? ꯂꯥꯛꯀꯅꯨ ꯍꯥꯏꯕ꯭ꯔꯣ? ꯂꯥꯛꯑꯣ ꯍꯥꯏꯕ꯭ꯔꯣ? ꯀꯃꯥꯏꯅ ꯇꯧꯕꯅꯣ, ꯁꯥꯔ? ꯀꯩꯁꯨ ꯀꯥꯏꯗꯦ, ꯀꯩꯁꯨ ꯀꯥꯏꯗꯦ, ꯂꯥꯛꯄꯤꯕꯗ꯫ ꯑꯗꯨ ꯍꯌꯦꯡꯁꯤ ꯇꯥꯡꯗꯤ 20 ꯑꯣꯏꯔꯝꯃꯅꯤ꯫ ꯌꯦꯁ, ꯅꯨꯃꯤꯗꯥꯡꯗꯤ ꯌꯥꯔꯔꯣꯏ, ꯑꯗꯨꯕꯨ ꯅꯨꯃꯤꯗꯥꯡꯒꯤ ꯃꯃꯥꯡ, ꯍꯥꯏꯗꯤ, ꯑꯩꯒꯤ ꯊꯕꯛꯇ ꯆꯤꯟꯖꯕꯩ ꯋꯥꯔꯤꯅꯤꯀꯣ꯫ ꯑꯗꯨ ꯁꯣꯏꯗꯅ ꯂꯥꯛꯄꯤꯌꯨ, ꯑꯗꯨꯝ ꯄꯨꯡ 12ꯒꯤ ꯃꯃꯥꯡ ꯂꯥꯛꯄꯤꯕ ꯌꯥꯏ, 2ꯒꯤ ꯃꯇꯨꯡ꯫ ꯑꯁ, ꯉꯁꯤꯗꯤ 6, ꯀꯩꯅꯣ, 6 ꯀꯔꯤꯕ? 660, 660꯫ 660 ꯅꯨꯃꯤꯠꯁꯤꯗ ꯏꯁꯩ ꯁꯛꯅꯕ ꯄ꯭ꯔꯣꯒ꯭ꯔꯥꯝ ꯃꯌꯥꯝ ꯇꯥꯗꯣꯏꯅꯦ ꯈꯜꯂꯒ ꯉꯁꯤ ꯆꯥꯛ ꯉꯟꯅ ꯆꯥꯔꯒ ꯄ꯭ꯔꯣꯒ꯭ꯔꯥꯝ ꯇꯧꯒꯦ ꯇꯧꯔꯒ ꯁꯤꯒꯨꯝꯕ ꯉꯁꯤꯒꯤ ꯄ꯭ꯔꯣꯒ꯭ꯔꯥꯝꯁꯤ ꯑꯣꯏꯅ ꯇꯥꯖꯔꯒꯦ, ꯁꯥꯔ꯫ ꯌꯦꯁ, ꯌꯦꯁ, ꯃꯌꯥꯝ ꯀꯌꯥ ꯀꯔꯤ ꯀꯔꯤ ꯍꯥꯏꯔꯛꯄ ꯃꯌꯥꯝꯅ ꯀꯔꯤ, ꯁꯤ ꯃꯌꯥꯝꯁꯤꯗ ꯑꯣꯏꯅ ꯇꯥꯃꯤꯟꯅꯔꯁꯤ꯫ ꯑꯗꯨꯒ ꯑꯩ ꯍꯌꯦꯡꯃꯛ ꯉꯝꯗ꯭ꯔꯁꯨ ꯍꯪꯆꯤꯠ ꯐꯥꯎꯕꯒꯤ ꯃꯅꯨꯡꯗꯗꯤ ꯏꯟꯁꯄꯦꯛꯇꯔ ꯇꯌꯥꯏ, ꯑꯇꯩ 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 ꯍꯌꯦꯡ ꯇꯥꯕ ꯌꯥꯅꯕ ꯍꯥꯟꯅꯒꯤ ꯀ꯭ꯔꯥꯏꯝ ꯔꯤꯄꯣꯔꯠꯁ ꯈꯔꯁꯨ ꯊꯥꯒꯠꯆꯔꯛꯀꯦ, ꯃꯌꯥꯝ ꯇꯥꯕꯤꯌꯨ꯫ ꯑꯗꯨꯒ ꯑꯗꯨ ꯑꯩꯒꯤ ꯐꯣꯟꯁꯤꯗ ꯗꯥꯎꯟꯂꯣꯗ ꯇꯧꯁꯟꯕ ꯏꯟꯁꯄꯦꯛꯇꯔ ꯇꯌꯥꯏꯒꯤ ꯈꯔ ꯌꯥꯎꯔꯝꯗꯧ ꯃꯥꯜꯂꯤ, ꯁꯥꯔ꯫ ꯑꯣ, ꯑꯗꯨ ꯗꯥꯎꯟꯂꯣꯗ ꯇꯧꯕꯗꯣ ꯑꯩꯈꯣꯏꯗ ꯈꯔ ꯄꯤꯁꯟꯕꯤꯔꯛꯑꯣ ꯑꯗꯨꯝ꯫ ꯑꯧ, ꯍꯌꯦꯡ ꯂꯥꯛꯄꯗ ꯄꯨꯖꯔꯛꯑꯒꯦ꯫ ꯑꯣꯀꯦ, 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 ꯌꯥꯝ ꯅꯨꯡꯉꯥꯏꯖꯩ ꯍꯥꯏꯕꯤꯔꯛꯄꯁꯤꯒꯤꯗꯃꯛ꯫ ꯍꯣꯏ, ꯍꯣꯏ, ꯁꯥꯔ, ꯊꯝꯃꯦ, ꯊꯝꯃꯦ꯫ Thank you, thank you. ꯊꯥꯒꯠꯆꯔꯤ꯫ ꯑꯁꯤꯗ ꯆꯦꯅꯦꯜꯗꯨ ꯉꯥꯛꯄꯤꯒꯅꯤ꯫ ꯍꯧꯖꯤꯛꯁꯨ ꯃꯤ ꯑꯩꯒꯤ ꯆꯦꯅꯦꯜꯗꯨꯗ ꯍꯥꯏꯇꯥꯔꯦ, ꯃꯤ 56,000ꯀ ꯁꯝꯊꯤꯡ ꯈꯔ ꯋꯥꯆ ꯇꯧꯔ ꯂꯩꯔꯤ꯫ ꯑꯉꯛꯄꯅꯤ ꯃꯁꯤꯒꯤ ꯆꯦꯅꯦꯜꯁꯦ꯫ ꯑꯗꯨꯅ ꯆꯦꯅꯦꯜꯁꯤꯗ ꯄꯨꯂꯞ ꯂꯨꯞꯇꯅ ꯀꯩꯅꯣ ꯇꯧ ꯂꯩꯈ꯭ꯔꯦ ꯍꯥꯏꯇꯥꯔꯦ꯫ ꯍꯜꯂꯣ꯫ ꯍꯜꯂꯣ, ꯁꯥꯔ꯫ ꯑꯩ ꯋꯥꯏꯈꯣꯡꯗꯒꯤ ꯇꯥꯃꯣꯕꯤꯗꯨꯅꯦ꯫ ꯋꯥꯏꯈꯣꯡꯗꯒꯤ꯫ ꯀꯩꯅꯣ, ꯑꯁ, ꯉꯁꯤꯒꯤ ꯅꯨꯃꯤꯠꯇꯪ ꯉꯥꯎꯔꯦ, ꯂꯣꯟꯗꯤ ꯑꯗꯨꯝ ꯈꯣꯏꯔꯒꯦ꯫ ꯑꯗꯨꯝ ꯄꯨꯂꯞ ꯇꯥꯔꯁꯅꯨ ꯃꯌꯥꯝꯁꯦ꯫ ꯀꯩꯁꯨ ꯀꯥꯏꯗꯦ, ꯀꯩꯁꯨ ꯀꯥꯏꯗꯦ꯫ ꯍꯥꯏꯕꯤꯌꯨ, ꯍꯥꯏꯕꯤꯌꯨ꯫ ꯉꯁꯤꯒꯤ ꯅꯨꯃꯤꯠꯇ ꯍꯦꯛꯇ ꯀꯩꯅꯣ, ꯉꯥꯏꯕꯁꯤ, ꯉꯥꯏꯕꯁꯤ, ꯊꯤ ꯑꯣꯠꯄꯁꯤ, ꯐꯣꯟꯁꯤ ꯑꯣꯠꯄꯁꯤ, ꯑꯣꯠꯄꯁꯤ, ꯑꯗꯨꯒ ꯂꯥꯏꯚ, ꯇꯥꯇꯥꯒꯤ ꯂꯥꯏꯚꯅꯦꯗꯅ ꯑꯃ ꯑꯃꯨꯛ ꯊꯦꯡꯅꯔꯦ, ꯑꯗꯨꯗ ꯑꯃꯨꯛ ꯌꯥꯎꯔꯦ, ꯆꯪꯂꯦ, ꯉꯥꯏꯍꯥꯛ ꯃꯇꯝ ꯑꯃ ꯂꯦꯜꯂꯤꯕ꯫ ꯑꯗꯨꯒ ꯁꯥꯔꯒꯤꯁꯤ ꯊꯤꯕꯁꯤ, ꯆꯦꯅꯦꯜꯁꯤ, ꯉꯁꯤꯒꯤ ꯅꯨꯃꯤꯠꯇ ꯆꯦꯅꯦꯜꯁꯤ ꯃꯥꯡꯈꯤꯕꯒꯤ ꯊꯤꯕꯁꯤ, ꯊꯤꯕꯁꯤ꯫ ꯑꯗꯩꯗꯤ ꯍꯧꯖꯤꯛꯀꯤ ꯇꯥꯇꯥꯒꯤ ꯂꯥꯏꯚꯇꯨꯗꯤ ꯌꯥꯎꯔꯀꯥꯟꯗ ꯑꯩꯈꯣꯏ ꯗꯥꯏꯃꯟꯒꯤ ꯇꯤꯚꯤꯒꯤ ꯆꯦꯅꯦꯜꯗ ꯌꯥꯎꯃꯤꯟꯅꯕ ꯏꯃꯥꯟꯅꯕꯤ ꯍꯦꯃꯣꯂꯇꯥ ꯀꯥꯏꯅ ꯁꯨꯝ ꯂꯥꯏꯚꯇ ꯑꯩꯈꯣꯏ ꯀꯧꯅ ꯉꯥꯡꯅꯕꯁꯤꯡꯗꯣ ꯑꯃꯨꯛ ꯂꯣꯏ ꯊꯦꯡꯅꯔꯦ꯫ ꯊꯦꯡꯅꯀꯥꯟꯗ ꯃꯥ ꯍꯥꯏꯔꯤꯅꯦ, "ꯅꯪꯕꯨ ꯗꯥꯏꯃꯟꯗ ꯐꯣꯟ ꯇꯧꯔꯒ ꯑꯝꯇ ꯍꯪꯕ꯭ꯔꯥ?" ꯍꯥꯏꯌꯦ꯫ ꯑꯩꯅ, "ꯍꯪꯗꯦꯀꯣ, ꯍꯪꯉꯨꯔꯒ ꯈꯨꯝꯃꯛꯀꯗꯕꯁꯨ ꯃꯥꯟꯗꯦ, ꯃꯇꯝ ꯆꯥꯗꯦ" ꯍꯥꯏꯅ ꯍꯥꯏ ꯑꯩꯁꯤꯅ꯫ ꯑꯗꯨꯝ ꯂꯥꯏꯐꯇꯨꯗ ꯍꯥꯏꯔꯤꯕ꯫ ꯊꯦꯡꯅꯕꯗ ꯅꯣꯏ, ꯊꯦꯡꯅꯕꯗ ꯅꯣꯏ, ꯊꯦꯡꯅꯕ ꯏꯄꯥ ꯏꯄꯥ ꯀꯣ ꯀꯥꯡ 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 ꯍꯥꯏꯗꯤ ꯂꯥꯏꯐ ꯊꯥꯐꯝ ꯈꯨꯗꯤꯡꯗ ꯆꯪꯕꯗ ꯑꯃꯗꯪ ꯊꯦꯡꯅ, ꯑꯃꯗꯪ ꯊꯦꯡꯅ ꯇꯧꯅꯔꯦꯕ ꯉꯁꯤ ꯅꯨꯃꯤꯠꯁꯦ꯫ ꯑꯗꯩ ꯑꯗꯨꯃꯥꯏꯅ ꯇꯧꯗꯅ ꯍꯪꯗꯦ ꯍꯥꯏꯗꯅ ꯍꯥꯏꯅꯔꯦ꯫ ꯑꯗꯒꯤꯗꯤ ꯑꯩꯁꯦ ꯁꯨꯝ ꯃꯊꯥꯁꯦ ꯁꯥꯔꯦ, ꯀꯃꯥꯏꯅ ꯇꯧꯔꯤꯖꯥꯠꯅꯣ, ꯀꯗꯥꯏꯗ ꯂꯩꯈ꯭ꯔꯖꯥꯠꯅꯣ, ꯃꯊꯥꯁꯦ ꯉꯥꯎꯔꯦ꯫ ꯈꯨꯠꯁꯦꯝꯗꯨ ꯊꯥꯔꯒ ꯁꯨꯝ ꯂꯩꯕꯅꯦꯕ, ꯈꯨꯠꯁꯦꯝꯒꯤꯗꯨꯗ ꯆꯪꯉꯒ꯫ ꯑꯩꯅ ꯈꯨꯠꯁꯦꯝꯗꯤ ꯌꯥꯕꯅꯦ, ꯀꯩꯅꯣꯒꯤ ꯌꯨꯇꯨꯕꯀꯤꯗꯨꯗꯗꯤ ꯌꯥꯗ꯭ꯔꯁꯨ ꯈꯨꯠꯁꯦꯝꯗꯤ ꯌꯥꯕꯅꯦ, ꯈꯨꯠꯁꯦꯝ ꯍꯥꯏ ꯃꯥ, "ꯑꯣ, ꯈꯨꯠꯁꯦꯝꯗꯤ ꯌꯥꯕ꯭ꯔꯥ?" ꯀꯥꯏꯅ ꯃꯥ ꯏꯃꯥꯟꯅꯕꯤ ꯍꯦꯃꯣꯂꯇꯥꯗꯣ, ꯑꯗꯩꯗꯨꯅꯁꯨ ꯍꯥꯏꯔꯛꯑꯦꯕ ꯃꯥꯅꯁꯨ꯫ ꯑꯩꯅ ꯑꯗꯨꯃꯥꯏꯅ ꯇꯧꯗꯅ ꯈꯨꯠꯁꯦꯝꯒꯤꯗꯨꯗ ꯇꯥꯔꯒ ꯁꯨꯝ ꯂꯩꯔꯝꯕꯅꯦꯕ꯫ ꯂꯩꯔꯝꯕꯗꯤ ꯁꯥꯔ ꯈꯣꯟꯖꯦꯜ ꯇꯥꯔꯛꯂꯦ, ꯊꯣꯔꯛꯂꯦ꯫ ꯑꯗꯩꯗꯤ ꯑꯍꯥꯟꯕꯗꯗꯤ ꯈꯨꯠꯁꯦꯝꯗꯨꯁꯨ ꯌꯥꯔꯝꯗꯦꯕ ꯉꯁꯤꯒꯤ ꯅꯨꯃꯤꯠꯇ꯫ ꯑꯗꯣ ꯈꯨꯠꯁꯦꯝꯁꯨ ꯌꯥꯗꯕ, ꯑꯗꯨ ꯈꯨꯠꯁꯦꯝꯁꯨ ꯌꯥꯗꯦ, ꯀꯔꯝꯍꯥꯏꯅ ꯇꯧꯔꯤꯖꯥꯠꯅꯣ? ꯑꯦꯠꯀ ꯑꯣꯏꯒ, ꯑꯦꯠꯀ ꯑꯣꯏꯒ ꯑꯣꯠ ꯑꯣꯠꯂꯒꯅꯦꯕ ꯐꯣꯟꯁꯦ ꯉꯁꯤꯒꯤ ꯅꯨꯃꯤꯠꯇ ꯊꯣꯛꯊꯥꯛ ꯇꯥꯕꯒꯤ ꯃꯑꯣꯡꯅꯦꯕ ꯂꯩꯔꯤꯁꯦ꯫ ꯑꯗꯨꯃꯥꯏꯅ ꯇꯧꯗꯅ ꯌꯥꯝ ꯅꯨꯡꯉꯥꯏꯇꯦ ꯁꯥꯔ꯫ ꯑꯗꯨꯕꯨ ꯇꯧꯒꯦ ꯇꯧꯈ꯭ꯔꯁꯨꯅ ꯍꯥꯏꯖꯦꯛꯇꯣ ꯂꯧꯒꯦ ꯂꯧꯈ꯭ꯔꯁꯨꯅ ꯑꯅꯧꯕ ꯑꯣꯏꯅ ꯄꯨꯡꯅꯧ ꯅꯧꯕ ꯑꯣꯏꯅ ꯐꯖꯅ ꯌꯥꯝꯅ ꯐꯖꯕ ꯃꯑꯣꯡꯗ ꯑꯃ ꯍꯥꯟꯅꯗꯨꯗꯩ ꯍꯦꯟꯅ ꯐꯖꯅ ꯑꯃꯨꯛ ꯁꯦꯝꯂꯁꯦ ꯑꯩꯈꯣꯏ ꯃꯌꯥꯝ ꯆꯪꯉꯒ꯫ ꯌꯥꯝ ꯅꯨꯡꯉꯥꯏꯖꯩ꯫ ꯑꯗꯣꯝꯒꯤ ꯋꯥꯍꯩ ꯇꯥꯕꯗ ꯌꯥꯝ ꯅꯨꯡꯉꯥꯏ ꯍꯥꯏꯕꯤꯕꯀꯣ꯫ ꯍꯣꯏ꯫ ꯑꯗꯣ ꯑꯩꯗꯤ ꯁꯨꯝ ꯀꯔꯤ ꯍꯥꯏꯇꯥꯔꯦ, ꯍꯔꯥꯎ ꯀꯨꯝꯍꯩ ꯊꯧꯔꯝ ꯍꯥꯏꯗꯤ ꯔꯦꯗꯤꯑꯣꯒꯤ ꯊꯧꯔꯝ ꯀꯔꯤ ꯀꯔꯥ ꯇꯧꯕ ꯃꯇꯥꯡꯗꯗꯤ ꯑꯩꯗꯤ ꯂꯣꯟꯗꯨ ꯈꯣꯏꯖꯕꯅꯤꯅ ꯑꯩꯗꯤ ꯁꯔꯨꯛ ꯑꯃꯐꯥꯎ ꯌꯥꯖꯗꯕꯅꯦꯕ ꯏꯀꯥꯏꯕꯒꯤ꯫ ꯑꯗꯨ ꯉꯁꯤꯒꯤ ꯊꯧꯗꯣꯛꯁꯤꯗꯗꯤ ꯏꯀꯥꯏꯕꯒ ꯄꯨꯡ ꯀꯥꯎ ꯀꯥꯎꯈ꯭ꯔꯦꯕ꯫ ꯅꯨꯡꯉꯥꯏꯇꯗꯅ ꯁꯨꯝ ꯐꯣꯟ ꯇꯧꯔꯛꯑꯕꯅꯦ꯫ ꯀꯩꯁꯨ ꯀꯥꯏꯗꯦ, ꯀꯩꯁꯨ ꯀꯥꯏꯗꯦ꯫ ꯂꯣꯟ ꯈꯣꯏꯔꯒ ꯀꯩ ꯇꯧꯔꯒꯦ? ꯑꯗꯣꯝꯒꯤ ꯊꯃꯣꯏꯒꯤ ꯋꯥ ꯍꯥꯏꯇꯥꯔꯦ꯫ ꯑꯁꯦꯡꯕ ꯑꯩꯈꯣꯏꯒꯤ ꯂꯣꯟꯗꯤ ꯂꯣꯟ ꯈꯣꯏꯕꯅꯦ꯫ ꯑꯁꯦꯡꯕ ꯏꯃꯥ ꯂꯣꯟ ꯍꯥꯏꯇꯥꯔꯦꯀꯣ꯫ ꯑꯁꯦꯡꯕ ꯃꯅꯤꯄꯨꯔꯤ ꯂꯣꯟ, ꯂꯣꯟ ꯈꯣꯏꯕꯅꯦ꯫ ꯂꯣꯟ ꯍꯧꯖꯤꯛ ꯑꯩꯈꯣꯏꯅ ꯉꯥꯡꯉꯤꯁꯤꯗꯤ ꯑꯅꯧꯕ ꯂꯣꯟ ꯀꯧꯏ꯫ ꯂꯣꯟꯅꯧ ꯍꯥꯏꯇꯥꯔꯦ꯫ ꯇꯣꯉꯥꯟ ꯇꯣꯉꯥꯟꯕ ꯃꯐꯝ ꯀꯌꯥꯗ ꯑꯗꯨꯝ ꯂꯣꯟ ꯑꯔꯤꯕ ꯉꯥꯡꯕꯁꯤꯡ ꯍꯥꯏꯇꯥꯔꯦ, ꯂꯣꯟ ꯈꯣꯏꯔꯒ ꯂꯩꯕ ꯑꯗꯨꯝ ꯂꯩ꯫ ꯀꯩꯁꯨ ꯈꯟꯕꯤꯔꯨꯅꯨ, ꯀꯩꯁꯨ ꯑꯗ ꯏꯀꯥꯏꯅꯤꯡꯉꯥꯏ ꯂꯩꯇꯦ, ꯀꯩꯁꯨ ꯅꯣꯛꯅꯅꯤꯡꯉꯥꯏ ꯂꯩꯇꯦ꯫ ꯑꯗꯣꯝꯅ ꯉꯥꯡꯕꯤꯔꯤꯕꯗꯨ ꯊꯃꯣꯏ ꯁꯦꯡꯅ ꯐꯣꯡꯗꯣꯛꯄꯤꯕꯅꯤ, ꯑꯗꯨꯅ ꯍꯦꯟꯅ ꯅꯨꯡꯉꯥꯏꯖꯩ꯫ ꯑꯗꯨꯒ ꯑꯩ ꯏꯁꯥꯒꯤ ꯑꯥꯏꯗꯦꯟꯇꯤꯇꯤ ꯃꯁꯛ ꯑꯗꯨꯝ ꯇꯥꯛꯄ꯫ ꯑꯗꯨꯒ thank you so much madam, ꯁꯔꯨꯛ ꯌꯥꯕꯤꯕ ꯑꯁꯤꯒꯤꯗꯃꯛ ꯍꯥꯏꯇꯥꯔꯦ꯫ ꯑꯗꯨꯒ ꯀꯥꯎꯖꯗ꯭ꯔꯤ ꯃꯦꯗꯝꯅꯁꯨꯀꯣ, ꯅꯣꯡꯃ ꯑꯩꯅ ꯗꯥꯏꯃꯟ ꯔꯦꯗꯤꯑꯣꯗ ꯂꯩꯔꯤꯉꯩꯗ ꯑꯩꯒꯤ ꯏꯆꯥꯅꯥꯎ ꯃꯌꯥꯝ ꯄꯨꯝꯅꯃꯛꯀ ꯆꯥꯃꯤꯟꯅꯧ ꯍꯥꯏꯗꯅ ꯌꯦꯟ ꯕꯣꯏꯂꯔ ꯑꯃ ꯀꯤꯂꯣ 3-4 ꯇꯥꯕ ꯑꯃ ꯄꯨꯔ ꯂꯥꯛꯈꯤ꯫ ꯑꯩꯒꯤ ꯏꯆꯥ ꯏꯅꯥꯎꯁꯤꯡꯒꯁꯨ ꯆꯥꯃꯤꯟꯅꯈꯤ꯫